ꯂꯥꯜꯕꯣꯏ ꯍꯥꯏꯕ ꯅꯤꯡꯊꯧꯁꯤ, ꯁꯤꯒꯤ ꯌꯨꯝ ꯁꯨꯃꯥꯡꯁꯤꯗꯒꯤ ꯈꯥꯝꯃꯦ ꯑꯩꯈꯣꯏꯁꯤ꯫ ꯈꯥꯝꯃꯒ ꯃꯃꯥꯏ ꯂꯩꯔꯒ ꯁꯣꯝꯗ ꯂꯝꯂꯣꯡ ꯃꯔꯤ ꯐꯪꯕꯁꯤꯗꯅꯦ, ꯃꯇꯥꯏꯗ ꯊꯧꯖꯤꯟꯕꯤꯌꯣꯅꯅꯦ ꯊꯧꯖꯤꯜꯍꯜꯂꯤ ꯒꯥꯔꯤꯁꯤ꯫ ꯊꯧꯖꯤꯜꯍꯜꯂꯒ ꯀꯨꯝꯃꯣ ꯍꯥꯏꯌꯦ꯫ ꯀꯩ ꯃꯔꯝꯒꯤ ꯀꯨꯝꯃꯣ ꯍꯥꯏꯗꯤ, ꯀꯨꯝꯃꯣꯗꯤ ꯀꯨꯝꯃꯣ ꯍꯥꯏ ꯀꯂꯥ ꯄꯥꯏꯔ ꯆꯤꯡꯊꯈꯤ꯫ ꯑꯗꯨꯒ ꯑꯩꯈꯣꯏꯕꯨꯁꯨ ꯀꯨꯝꯃꯣ ꯍꯥꯏꯌꯦ꯫ ꯑꯩꯈꯣꯏꯁꯤ ꯀꯤꯕꯣꯏ ꯄꯥꯈꯠꯄꯣꯏ, ꯑꯗꯨꯒ ꯑꯩꯈꯣꯏꯁꯤ ꯂꯣꯏꯅ ꯆꯣꯡꯊꯩꯌꯦ꯫ ꯑꯗꯣ ꯏꯆꯥꯅꯨꯄꯥ ꯍꯧꯖꯤꯛꯀꯤ ꯑꯣꯇꯣ ꯊꯧꯕ ꯅꯨꯄꯥꯁꯤꯅꯅꯦ ꯑꯩꯅ ꯔꯤꯖꯥꯕ ꯇꯧꯋꯦ ꯒꯥꯔꯤꯗꯣ꯫ ꯍꯣꯇꯦꯜ ꯐꯝꯃꯦ ꯈꯨꯟꯗ, ꯑꯩ ꯗꯨꯀꯥꯟ ꯐꯝꯃꯦ, ꯑꯗꯨꯒꯤ ꯄꯣꯠ ꯆꯩ ꯃꯌꯥꯝ ꯂꯧꯔꯒ ꯀꯥꯔꯛꯄꯅꯦ꯫ ꯑꯗꯨꯒ ꯏꯆꯥꯅꯨꯄꯥꯅ, "ꯏꯃꯥ, ꯃꯣꯏ ꯀꯨꯀꯤꯁꯤꯡꯁꯤ ꯉꯁꯤ ꯃꯑꯣꯡ ꯑꯃ ꯇꯧꯏ, ꯑꯗꯨꯒ ꯃꯣꯏ ꯑꯩꯈꯣꯏꯁꯤ ꯀꯔꯤꯅꯣꯃ ꯇꯧꯒꯗꯧꯕ ꯃꯥꯜꯂꯦ" ꯍꯥꯏꯒꯅ ꯑꯩꯅ ꯏꯆꯥꯅꯨꯄꯥꯗ, "ꯅꯪ ꯋꯥꯈꯜ ꯆꯥꯎꯊꯣꯛꯑꯣ, ꯋꯥꯈꯜ ꯄꯤꯛꯀꯅꯨ, ꯑꯗꯨꯒ ꯏꯃꯥꯈꯣꯏ ꯂꯩꯔꯤ, ꯏꯁꯣꯔꯗ ꯂꯩꯌꯦ, ꯏꯁꯣꯔꯗ ꯉꯥꯖꯧꯑꯣ, ꯏꯁꯣꯔꯗ ꯍꯥꯏꯖꯁꯦ" ꯍꯥꯏꯅ ꯍꯥꯏꯀꯥꯟꯗꯀꯣ, ꯃꯥꯅ ꯑꯗꯨꯃꯥꯏꯅ ꯇꯧꯔꯒ ꯑꯩ ꯈꯨꯠ ꯄꯥꯏꯔꯒꯅꯦ, ꯀꯩꯅꯣ ꯇꯧꯔꯒꯅꯦ, ꯃꯣꯏꯁꯤꯅ ꯇꯥꯞ ꯂꯥꯎꯅꯅꯦ ꯀꯂꯔꯁꯤ ꯄꯥꯏꯔꯒ ꯆꯤꯡꯉꯒ ꯏꯟ ꯏꯜꯂꯒ ꯄꯨꯊꯣꯛꯈꯤ꯫ ꯑꯗꯨ ꯄꯨꯊꯣꯛꯑꯒ ꯒꯥꯔꯤ ꯃꯅꯨꯡꯗ ꯅꯝꯁꯤꯟꯈꯤ꯫ ꯑꯗꯨꯒ ꯅꯨꯄꯥ ꯃꯈꯩꯁꯤ ꯅꯨꯄꯥꯅꯅꯦ ꯐꯥꯏꯌꯦ, ꯅꯨꯄꯤ ꯃꯈꯩꯅꯅꯦ ꯅꯨꯄꯤꯅ ꯐꯥꯏ꯫ ꯑꯗꯨꯒ ꯑꯗꯒꯤ ꯂꯩꯀꯥꯏ ꯑꯃꯒꯨꯝꯅꯅꯦ ꯑꯗꯨꯝ ꯂꯩꯃꯤꯟꯅꯕ ꯃꯤꯅꯦ, ꯃꯁꯛꯁꯨ ꯂꯣꯏ ꯈꯪꯕ ꯈꯛꯇꯅꯦ ꯏꯃꯥ ꯏꯕꯦꯟꯁꯤꯡꯗꯨꯁꯨ꯫ ꯍꯥꯟꯅ ꯂꯣꯏꯅ ꯈꯪꯅꯕ ꯉꯥꯛꯇꯅꯦꯕ꯫ ꯈꯪꯅꯕ ꯈꯛꯇꯅꯤ꯫ ꯑꯗꯨꯒ ꯃꯔꯨꯞꯅ ꯃꯔꯨꯞ ꯍꯥꯠꯂꯦ ꯍꯥꯏꯕꯗꯨꯅꯦ ꯃꯣꯏꯅ ꯇꯧꯔꯤꯁꯤꯀꯣ꯫ ꯄꯥꯎꯁꯦ ꯀꯅꯥꯅ ꯄꯤꯕꯅꯣ ꯃꯦꯟ ꯑꯣꯏꯅ? ꯉꯁꯥꯏꯒꯤ ꯐꯥꯕ ꯂꯥꯛꯏꯕ ꯀꯥꯡꯕꯨꯁꯦ ꯅꯨꯄꯤꯈꯩꯗꯨꯅ ꯄꯥꯎ ꯄꯤꯕꯅꯦꯅ ꯍꯥꯏꯌꯦꯕꯀꯣ꯫ ꯃꯣꯏꯅ ꯄꯤꯔꯝꯒꯅꯤ ꯑꯗꯨꯒꯤꯗꯤꯀꯣ꯫ ꯑꯗꯒꯤ ꯑꯗꯨꯃꯥꯏꯅ ꯇꯧꯔꯒ ꯑꯩꯈꯣꯏꯁꯤ ꯅꯨꯄꯥꯁꯤꯡꯁꯤ ꯐꯥꯔꯒ ꯃꯣꯏꯁꯤꯅꯅꯦ ꯒꯥꯔꯤ ꯃꯅꯨꯡꯗ ꯏꯟꯁꯤꯟ ꯀꯥꯟꯗ ꯑꯩꯈꯣꯏ ꯏꯅꯥꯎꯅꯨꯄꯥ, ꯏꯆꯥꯅꯨꯄꯥ ꯊꯣꯛꯄ ꯑꯃꯁꯤꯅꯅꯦ ꯃꯅꯤꯡꯗ ꯐꯝꯐꯝ ꯆꯟꯗꯕꯒꯤ ꯃꯃꯥꯡꯗ, ꯃꯃꯥꯡꯒꯤ ꯁꯤꯠ ꯗ꯭ꯔꯥꯏꯚꯔ ꯃꯅꯥꯛꯇ ꯐꯝꯃꯨꯕ꯫ ꯑꯗꯨꯗ ꯅꯪꯒꯨꯝꯕꯅꯅꯦ ꯁꯤꯗ ꯃꯃꯥꯡꯗꯅꯦ ꯐꯝꯕꯒꯤ ꯅꯇꯤꯛ ꯂꯥꯟꯅ ꯆꯤꯡꯊꯔꯒ ꯁꯤꯡꯒꯥꯏꯕꯥꯛꯅ ꯊꯥꯈꯤꯕꯗꯨ ꯎꯏꯌꯦ꯫ ꯑꯗꯨꯒꯅꯦ ꯐꯝꯐꯝ ꯂꯩꯇꯦ ꯃꯅꯤꯡꯗ ꯍꯥꯏ ꯀꯥꯟꯗꯅꯦ ꯃꯣꯏꯁꯤ ꯏꯟꯁꯤꯜꯂꯦ꯫ ꯑꯗꯨꯒ ꯌꯣꯠ ꯑꯃꯅꯁꯨꯅꯦ ꯁꯨꯛ ꯁꯥꯡꯕ ꯑꯃꯅꯁꯨ ꯊꯥꯈꯤ, ꯀꯅꯥꯗ ꯄꯥꯟꯈꯤꯕꯅꯣꯗꯤ ꯈꯪꯗ꯭ꯔꯦꯀꯣ꯫ ꯑꯗꯨꯃꯥꯏꯅ ꯇꯧꯔꯒ ꯃꯣꯏꯁꯦ ꯒꯥꯔꯤꯁꯤ ꯊꯧꯗ꯭ꯔꯤꯉꯩꯁꯤꯗ ꯀꯔꯤꯒꯤꯅꯣꯗꯅꯦ, ꯃꯣꯏ ꯂꯣꯟꯗ, ꯑꯩ ꯃꯣꯏ ꯂꯣꯟ ꯈꯪꯉꯤ, ꯋꯥꯏꯐꯥꯏ ꯃꯔꯣꯟꯁꯤꯀꯣ꯫ ꯑꯗꯨꯒꯅꯦ ꯉꯁꯥꯏꯅꯅꯦ ꯅꯨꯄꯤꯁꯤꯡꯗꯨ ꯐꯥꯖꯤꯜꯂꯣ ꯍꯥꯏꯔꯒꯅꯦ ꯄꯨꯊꯣꯛꯈ꯭ꯔꯣ ꯍꯥꯏꯔꯒ ꯀꯔꯤꯒꯤꯅꯣ ꯍꯥꯏꯌꯦ꯫ ꯑꯗꯨꯒꯅꯦ ꯑꯗꯨꯃꯥꯏꯅ ꯂꯧꯔꯒꯅꯦ ꯃꯣꯏ 30-40ꯁꯤꯅꯅꯦ ꯑꯩꯈꯣꯏꯕꯨ ꯔꯥꯎꯟ ꯇꯧꯁꯤꯟꯈ꯭ꯔꯦ꯫ ꯑꯗꯨꯒꯅꯦ ꯐꯣꯟ ꯄꯤꯌꯣ ꯄꯤꯌꯣ ꯍꯥꯏꯔꯒꯅꯦ ꯐꯣꯟꯁꯤ ꯄꯨꯔꯒ ꯃꯣꯏꯅꯅꯦ ꯔꯥꯎꯟ ꯇꯧꯔꯒꯅꯦ ꯑꯩꯈꯣꯏꯁꯤ ꯁꯣꯔꯣꯛ ꯑꯃꯗ ꯍꯣꯏꯈ꯭ꯔꯦꯕ꯫ ꯉꯁꯥꯏꯒꯤ ꯑꯍꯥꯟꯕ ꯈꯥꯝꯕ ꯒꯥꯔꯤ ꯈꯥꯝꯕ ꯂꯥꯜꯕꯣꯏ ꯍꯣꯏꯒꯤ ꯂꯩꯔꯛꯁꯤꯗꯀꯣ꯫ ꯑꯗꯨꯒ ꯅꯨꯄꯥꯁꯤ ꯐꯥꯕꯅꯤ, ꯃꯣꯏꯅ ꯀꯔꯣꯝ ꯃꯥꯏꯀꯥꯏꯗ ꯄꯨꯈꯤꯕꯅꯣꯗꯤ ꯈꯪꯍꯧꯗ꯭ꯔꯦ꯫ ꯑꯩꯈꯣꯏꯕꯨ ꯍꯥꯟꯅꯅꯦ ꯐꯥꯔꯒ ꯑꯃꯨꯛ ꯆꯠꯈ꯭ꯔꯕꯅꯦ꯫ ꯒꯥꯔꯤꯗꯨ ꯈꯥꯝꯍꯧꯔꯤꯕ ꯅꯨꯄꯥꯁꯤꯡꯒꯤ ꯒꯥꯔꯤꯁꯦ꯫ ꯑꯗꯨꯒ ꯃꯣꯏꯅ ꯅꯨꯄꯤ 12 ꯈꯛꯇꯅꯦ ꯑꯩꯈꯣꯏꯗꯤ, ꯅꯨꯄꯥ ꯇꯔꯨꯛꯇꯨꯗꯤ ꯑꯩꯈꯣꯏ ꯈꯪꯗꯦ ꯍꯥꯏꯕꯗꯣ꯫ ꯏꯁꯣꯔꯅꯁꯨ ꯌꯥꯔꯣꯏ꯫ ꯑꯩꯈꯣꯏꯅ ꯀꯥꯔ ꯊꯧꯒꯗ꯭ꯔꯥ, ꯑꯣꯇꯣꯗꯣ ꯑꯩꯈꯣꯏ ꯍꯅꯨꯕꯤ ꯑꯩꯈꯣꯏꯅ ꯊꯧꯒꯗ꯭ꯔꯥ? ꯅꯨꯄꯥꯁꯤꯡꯗꯨꯅ ꯊꯧꯔꯛꯑꯒ ꯕꯥꯏꯛꯁꯨ, ꯑꯦꯛꯇꯤꯚꯥꯁꯨ, ꯑꯣꯇꯣꯗꯨꯁꯨ, ꯀꯥꯔꯗꯨꯁꯨ ꯅꯨꯄꯥꯅ ꯊꯧꯔꯛꯑꯒ ꯑꯩꯈꯣꯏ ꯏꯃꯥ ꯏꯕꯦꯟꯁꯤꯡ ꯇꯣꯡꯉ ꯄꯣꯛꯑꯅꯤꯀꯣ꯫ ꯑꯗꯨꯒ ꯃꯣꯏ ꯐꯥꯗꯦ ꯈꯪꯗꯦ ꯍꯥꯏꯌꯦ꯫ ꯀꯌꯥꯃꯨꯛ ꯌꯥꯝ ꯃꯤꯅꯨꯡꯁꯤ ꯂꯩꯇꯅꯅꯦ ꯑꯗꯨꯃꯥꯏꯅ ꯑꯣꯠꯄꯤꯕ꯭ꯔꯥ ꯃꯣꯏꯁꯤꯀꯣ? ꯑꯗꯒꯤ ꯑꯦꯛꯇꯤꯚ ꯑꯣꯏꯕ ꯄꯨꯂꯤꯁ ꯑꯣꯏꯕ ꯅꯨꯄꯥꯗꯨꯁꯨ ꯊꯥꯡꯒꯤꯂꯦ, ꯊꯥꯡꯒꯤꯂꯦ, ꯃꯥꯏ ꯅꯨꯄꯤꯅ ꯃꯥꯔꯇꯤꯅꯥ, ꯆꯨꯝꯃꯤꯀꯣ? ꯑꯗꯨꯒ ꯑꯗꯨꯃꯥꯏꯅꯅꯦ ꯃꯣꯏ ꯑꯅꯤꯁꯨ ꯌꯥꯎꯔꯤꯕꯅꯤ꯫ ꯑꯗꯨꯒ ꯑꯇꯩ ꯑꯇꯩꯁꯨ ꯃꯃꯤꯡꯒ ꯃꯊꯥꯒ ꯀꯣꯟꯅꯅꯅꯦ ꯈꯪꯕ ꯃꯤ ꯃꯌꯥꯝ ꯌꯥꯎꯔꯤ꯫ ꯑꯗꯨꯒ ꯃꯣꯏꯒꯤ ꯀꯥꯡꯄꯣꯛꯄꯤꯒꯤ SDO ꯀꯣ, SP ꯂꯥꯛꯄꯗꯣ, ꯑꯗꯨꯗꯁꯨ ꯑꯁꯤꯁꯨ ꯃꯣꯏꯒꯤ ꯂꯦꯞꯇꯣꯞꯇꯒꯤ ꯏꯂꯦꯛꯇ꯭ꯔꯤꯛ ꯔꯣꯜꯗꯒꯤ ꯇꯧꯔꯒꯅꯦ, ꯁꯤꯁꯨ ꯌꯥꯎꯋꯦ, ꯁꯤꯁꯨ ꯌꯥꯎꯋꯦꯅ ꯃꯤ 30 ꯍꯦꯟꯅ ꯍꯥꯏꯈ꯭ꯔꯕꯅꯦ ꯑꯩꯈꯣꯏꯅꯀꯣ꯫ ꯑꯗꯨ ꯍꯥꯏꯕ ꯀꯥꯟꯁꯤꯗꯅꯦ ꯃꯣꯏ ꯀꯔꯤꯝꯇ ꯑꯦꯛꯁꯟ ꯂꯧꯈꯠꯄꯤꯗꯦ꯫ ꯑꯗꯨꯒ ꯀꯔꯤꯒꯤꯅꯣꯗ ꯑꯣꯅꯔꯦꯕꯜ CM ꯂꯥꯛꯄ ꯀꯥꯟꯗꯁꯨ ꯑꯩꯈꯣꯏꯅ ꯐꯖꯅ ꯋꯥꯔꯤ ꯁꯨꯃꯥꯏꯅ ꯑꯣꯠꯂꯦ, ꯑꯩꯈꯣꯏꯕꯨ ꯑꯗꯨꯛꯀꯤ ꯃꯇꯤꯛ ꯃꯤꯅꯨꯡꯁꯤ ꯂꯩꯇꯅ ꯑꯣꯠꯄꯤꯌꯦ ꯈꯣꯠꯄꯤꯌꯦ꯫ ꯑꯗꯨꯒ ꯑꯩꯈꯣꯏꯕꯨꯗꯤ ꯏꯁꯣꯔꯅ ꯆꯥꯟꯕꯤꯗꯨꯅ ꯃꯌꯥꯝꯅꯅꯦ ꯄ꯭ꯔꯦꯌꯔ ꯇꯧꯕꯤꯕꯒꯤ ꯃꯄꯥꯟꯗꯨꯅꯅꯦ ꯑꯩꯈꯣꯏꯁꯤ ꯊꯣꯛꯑꯦ꯫ ꯑꯗꯨꯒ ꯑꯩꯒꯤ ꯏꯆꯥ ꯏꯅꯥꯎꯁꯤꯡ ꯊꯣꯛꯂꯛꯇꯕ ꯃꯤꯗꯨ ꯂꯥꯛꯑꯒ ꯃꯣꯏꯁꯤ ꯊꯣꯛꯑꯒ ꯈꯨꯟꯗ ꯌꯥꯅꯕ ꯄꯨꯔꯛꯑꯒ ꯀꯩꯅꯣ ꯇꯧꯅꯉꯥꯏꯒꯤꯅꯦꯅ ꯐꯖꯅꯅꯦ ꯋꯥꯔꯤ ꯁꯥꯕꯅꯦ꯫ ꯂꯝꯗꯝꯁꯤꯒꯤ ꯃꯄꯥ ꯃꯄꯤ ꯑꯣꯏꯔꯤꯕ ꯁꯥꯔꯈꯣꯏꯅꯅꯦ, ꯅꯆꯥꯁꯤꯡꯕꯨ ꯈꯠꯅ ꯆꯩꯅꯕ ꯃꯇꯝꯗ ꯕꯤꯆꯥꯔ ꯐꯖꯅ ꯇꯧꯕꯤꯌꯨ, ꯃꯤꯆꯪ ꯃꯤꯈꯥꯏ ꯅꯥꯏꯕꯤꯅꯨ ꯍꯥꯏ ꯐꯥꯎꯕ ꯍꯥꯏꯔꯕꯅꯦ꯫ ꯑꯗꯨꯒ ꯈꯦꯝꯆꯥꯟ ꯀꯣ, CM ꯑꯣꯏꯔꯤꯕ ꯈꯦꯝꯆꯥꯟꯁꯤ ꯃꯃꯤꯠꯇꯒꯤ ꯃꯄꯤ ꯇꯥꯏ, ꯋꯥ ꯀꯔꯤꯝ ꯉꯥꯡꯕꯤꯔꯝꯗꯦ, ꯀꯔꯤꯝꯇ ꯑꯦꯛꯁꯟ ꯂꯧꯈꯠꯄꯤꯗꯦ꯫ ꯁꯔꯀꯥꯔ ꯄꯥꯟꯕꯒꯤ ꯀꯔꯤ ꯚꯦꯂꯨ ꯂꯩꯒꯦ? ꯑꯩꯈꯣꯏꯒꯤꯗꯤ ꯁꯔꯀꯥꯔ ꯌꯥꯎꯗꯕ꯭ꯔꯕ? ꯃꯣꯏꯅ ꯑꯩꯈꯣꯏꯕꯨꯅꯦ ꯇꯧꯕꯤꯔꯤꯁꯤ꯫ ꯑꯗꯨꯒ ꯑꯃ ꯇꯧꯔꯁꯨ ꯑꯃ ꯇꯧꯔꯁꯨꯅꯦ, ꯃꯣꯏꯅꯅꯦ ꯃꯤꯆꯪ ꯃꯤꯈꯥꯏ ꯅꯥꯏꯔꯒꯅꯦ ꯊꯕꯛ ꯇꯧꯕꯤꯁꯤ꯫ ꯑꯩꯈꯣꯏꯁꯨ ꯆꯥꯛ ꯆꯥꯕꯅꯤꯅ, ꯁꯣꯔ ꯍꯣꯜꯂꯤꯕꯅꯤꯅ ꯑꯩꯈꯣꯏꯁꯨ ꯄꯦꯟꯗꯕ ꯃꯌꯥꯝ ꯂꯩꯌꯦ꯫ ꯑꯗꯨꯒ ꯑꯩꯈꯣꯏꯁꯤ ꯏꯃꯥ ꯏꯕꯦꯟꯁꯤꯡꯁꯤ ꯄꯨꯁꯤꯜꯂꯒ ꯌꯨꯝ ꯑꯃꯗ ꯊꯝꯃꯦ꯫ ꯑꯗꯨꯒ ꯁ꯭ꯀꯨꯜ ꯂꯣꯝꯗ ꯍꯣꯡꯁꯦꯅꯅꯦ ꯑꯃꯨꯛ ꯍꯣꯡꯒꯅꯤ꯫ ꯉꯥꯏꯍꯥꯛ ꯂꯩꯔꯒꯗꯤ ꯑꯩꯈꯣꯏꯁꯤ KLF ꯍꯥꯏꯕ, Fꯗꯣ ꯑꯗꯨꯗꯨꯒꯤ ꯄꯥꯔꯇꯤꯁꯤꯅꯅꯦ ꯂꯥꯛꯑꯒ ꯈꯨꯠꯂꯥꯏꯒ ꯀꯣꯟꯅꯅ ꯂꯥꯎꯔꯒ ꯑꯩꯈꯣꯏ ꯃꯤꯠ ꯂꯣꯏ ꯄꯨꯟꯈ꯭ꯔꯦ꯫ ꯏꯃꯥ ꯏꯕꯦꯟꯁꯤꯡꯁꯦ ꯃꯤꯠ ꯄꯨꯟꯁꯤꯜꯂꯒ ꯖꯤꯞꯁꯤ ꯃꯅꯨꯡꯗ ꯏꯟꯁꯤꯜꯂꯒ ꯃꯣꯏꯅ ꯂꯣꯛꯂꯣꯝꯗ ꯇꯨꯔꯦꯜꯂꯣꯝꯗ ꯃꯤꯅꯤꯠ 20ꯒꯨꯝꯕ ꯆꯪꯒꯅꯤ ꯑꯗꯨꯃꯥꯏꯅ ꯇꯧꯔꯒ ꯄꯨꯈꯠꯂꯦ꯫ ꯀꯨꯜꯂꯣ ꯍꯥꯏꯅꯅꯦ ꯑꯩꯈꯣꯏꯕꯨ ꯀꯨꯜꯍꯜꯂꯤ꯫ ꯑꯗꯨꯒ ꯑꯃꯨꯛꯁꯨ ꯃꯐꯝ ꯇꯣꯉꯥꯟ ꯇꯣꯉꯥꯟꯅ ꯊꯝꯕꯤ, ꯂꯦꯡꯒꯅꯨ, ꯂꯥꯡꯒꯅꯨ, ꯋꯥ ꯉꯥꯡꯒꯅꯨ, ꯆꯦꯟꯒꯦ ꯈꯜꯂꯒꯗꯤ ꯀꯥꯞꯄꯒ ꯍꯥꯠꯀꯅꯤꯅ ꯅꯣꯡꯃꯩꯁꯤꯅ ꯆꯠ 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 ꯇꯧꯕꯅꯤꯅ ꯑꯩꯈꯣꯏꯁꯤ ꯀꯤꯕ ꯄꯥꯈꯠꯄ ꯂꯣꯏꯈ꯭ꯔꯦ ꯑꯩꯈꯣꯏꯁꯤ꯫ ꯑꯗꯒꯤ ꯆꯥꯛ ꯆꯥꯕ ꯀꯥꯟꯗꯁꯨ ꯅꯨꯡꯗꯥꯡ ꯊꯦꯡꯕ ꯀꯥꯟꯗꯅꯦ ꯏꯪꯁꯨ ꯏꯪꯉꯦ, ꯀꯥꯛꯐꯩꯗꯨꯒ ꯇꯤꯟꯗꯨꯒ ꯑꯗꯒꯤ ꯀꯥꯡ ꯃꯌꯥꯝꯗꯨꯒ ꯇꯨꯃꯤꯠ ꯃꯌꯥꯝꯗꯨꯒ ꯂꯣꯛꯅꯨꯡꯗꯨꯗꯀꯣ ꯏꯪꯕꯗꯨꯗ ꯐꯤꯔꯣꯜ ꯑꯐꯥꯎꯕꯗꯨꯒ ꯑꯗꯨꯛꯀꯤ ꯃꯇꯤꯛ ꯋꯥꯅ ꯑꯩꯈꯣꯏ ꯂꯦꯜꯂꯦ꯫ ꯑꯗꯨꯒ ꯆꯥꯛ ꯆꯥꯕ ꯃꯇꯝꯗꯁꯨ ꯆꯥꯛꯇꯣ ꯊꯦꯡꯉꯀꯥꯟꯗ ꯄꯤꯖꯕꯗꯣ ꯆꯥꯛ ꯈꯖꯤꯛ ꯈꯖꯤꯛ ꯈꯛꯇ, ꯑꯂꯨ ꯃꯇꯦꯛ ꯑꯃꯒ ꯍꯋꯥꯏ ꯃꯁꯣꯔꯤꯗꯨꯒ ꯈꯖꯤꯛ ꯈꯖꯤꯛ ꯈꯛꯇꯅ ꯄꯤ꯫ ꯂꯥꯝꯃꯟꯕꯒꯤ ꯏꯁꯤꯡ ꯂꯣꯛꯀꯤ ꯑꯏꯪꯕꯗꯨ ꯑꯗꯨ ꯄꯤꯊꯛꯑꯦ꯫ ꯑꯗꯨꯁꯨ ꯈꯧꯔꯥꯡꯕ ꯄꯦꯟꯅꯉꯥꯏꯒꯤ ꯄꯤꯊꯛꯄꯤꯗꯦ ꯃꯣꯏꯅ꯫ ꯑꯗꯨꯒ ꯑꯩꯈꯣꯏꯗꯨ ꯆꯥꯛꯈꯣꯝ ꯑꯃ ꯁꯤꯅꯤꯡꯗꯕꯅꯤꯅ ꯂꯥꯝꯕꯒꯤ ꯑꯌꯨꯛꯇꯒꯤ ꯆꯥꯛ ꯆꯥꯗ꯭ꯔꯤꯅꯦ ꯕꯖꯥꯔ ꯀꯨꯝꯕꯗꯣ꯫ ꯑꯗꯨꯃꯥꯏꯅ ꯇꯧꯔꯒ ꯑꯩꯈꯣꯏꯁꯦ ꯆꯥꯛ ꯆꯥꯏꯌꯦ꯫ ꯑꯗꯨꯒ ꯃꯥꯒꯤ ꯃꯆꯥꯅꯨꯄꯤ ꯆꯍꯤ 2ꯒꯤ ꯌꯥꯎꯕꯗꯣ, ꯑꯗꯨꯗꯨꯒꯤ ꯑꯉꯥꯡꯗꯨꯅ ꯃꯃꯥ ꯃꯆꯥꯒꯤ ꯆꯥꯛꯇꯨ ꯂꯣꯏ ꯆꯥꯊꯣꯛꯄꯤꯈ꯭ꯔꯦ꯫ ꯑꯗꯨꯒ "ꯏꯃꯥ, ꯆꯥꯛ ꯍꯥꯞꯄꯣ" ꯍꯥꯏꯌꯦ꯫ ꯃꯃꯥꯗꯤ ꯆꯥꯗ꯭ꯔꯦ꯫ ꯑꯗꯨꯒ ꯃꯅꯦꯗꯨꯅ, "ꯏꯅꯦ, ꯅꯪ ꯆꯥꯛ ꯂꯩꯔꯒꯗꯤ ꯈꯔ ꯄꯤꯕꯤꯌꯣ" ꯍꯥꯏꯅ ꯍꯥꯏꯀꯥꯟꯗ ꯃꯅꯦꯅꯅꯦ, "ꯑꯩ ꯍꯛꯆꯥꯡ ꯅꯨꯡꯉꯥꯏꯇꯦ, ꯁꯤ ꯄꯤꯖꯧꯑꯣꯅꯅꯦ" ꯇꯧꯔꯒ ꯃꯅꯦꯒꯤ ꯁꯔꯨꯛꯁꯨ ꯃꯃꯥꯒꯤ ꯁꯔꯨꯛꯁꯨ ꯑꯉꯥꯡ ꯆꯍꯤ 2ꯒꯤ ꯃꯆꯥꯗꯨꯅꯅꯦ ꯂꯣꯏ ꯆꯥꯊꯣꯛꯈ꯭ꯔꯦ꯫ ꯃꯅꯦꯒ ꯃꯃꯥꯗꯤ ꯆꯔꯥ ꯍꯦꯜꯂꯦ꯫ ꯑꯗꯨꯒ ꯑꯩꯈꯣꯏꯁꯤ ꯑꯗꯨꯃꯥꯏꯅ ꯍꯨ ꯍꯥꯞꯄꯒ ꯄꯤꯖꯔꯁꯨ ꯑꯗꯨꯝ ꯊꯛꯀꯅꯤ ꯏꯁꯤꯡꯗꯨꯗꯀꯣ꯫ ꯈꯧꯔꯥꯡꯕꯒꯤ, ꯂꯥꯝꯕꯒꯤ, ꯋꯥꯕꯒꯤ, ꯋꯥꯈꯜ ꯋꯥꯕꯒꯤ ꯑꯗꯨꯛꯀꯤ ꯃꯇꯤꯛ ꯃꯤꯅꯨꯡꯁꯤ ꯂꯩꯇꯅ ꯑꯩꯈꯣꯏꯕꯨ ꯑꯣꯠꯄꯤꯌꯦ꯫ ꯑꯗꯣ ꯑꯩꯈꯣꯏ ꯋꯥꯈꯜꯗ ꯈꯜꯂꯦ꯫ ꯑꯗꯨꯒꯅꯦ, ꯑꯩꯈꯣꯏ ꯅꯨꯄꯤꯕꯨ ꯐꯥꯎꯕꯅꯦ ꯁꯨꯃꯥꯏꯅ ꯑꯣꯠꯄꯤꯕ ꯇꯥꯔꯒꯗꯤ ꯑꯩꯈꯣꯏ ꯏꯃꯥꯡꯗꯁꯨ ꯆꯥꯏꯅ ꯊꯥꯈ꯭ꯔꯦꯀꯣ ꯏꯆꯥꯁꯤꯡ ꯏꯅꯥꯎꯁꯤꯡꯗꯨ꯫ ꯀꯌꯥꯃꯨꯛ ꯌꯥꯝ ꯑꯣꯠꯄꯤꯔꯝꯒꯗ꯭ꯔꯥꯅ ꯑꯩꯈꯣꯏ ꯋꯥꯈꯜꯗ ꯈꯟꯈꯤ꯫ ꯑꯗꯨꯒꯅꯦ, ꯉꯥꯏꯍꯥꯛ ꯂꯩꯔꯒꯗꯤ ꯑꯩꯈꯣꯏꯅ ꯂꯩꯔꯤꯕ ꯂꯣꯛꯇꯨꯒꯤ ꯃꯊꯛꯂꯣꯝꯗꯅꯦ ꯅꯣꯡꯃꯩ ꯀꯥꯞꯄ ꯃꯈꯣꯟ ꯇꯥꯈꯤ꯫ ꯑꯗꯨꯒ ꯀꯣꯏꯍꯥ ꯍꯣꯏꯂꯥ ꯍꯥꯏꯌꯦ, "ꯀꯅꯥ ꯑꯣꯏꯖꯥꯠꯂꯥ, ꯀꯗꯥꯏꯗꯅꯣ?" ꯍꯥꯏꯅ ꯍꯥꯏꯌꯦ꯫ ꯑꯗꯨꯒ ꯑꯩꯈꯣꯏꯗꯤ ꯃꯤꯠ ꯄꯨꯟꯈ꯭ꯔꯕꯅꯤꯅ ꯈꯪꯗ꯭ꯔꯦ꯫ ꯑꯗꯨꯒ ꯃꯣꯏꯅ ꯏꯪꯒꯤꯠ ꯇꯧꯔꯒ, ꯃꯣꯏꯗꯤ ꯃꯤꯠ ꯄꯨꯟꯗꯕꯅꯤꯅ ꯏꯪꯒꯤꯠ ꯇꯧꯔꯒꯅꯦ ꯇꯨꯃꯤꯟ ꯇꯨꯃꯤꯟ ꯂꯩꯈ꯭ꯔꯦ꯫ ꯑꯩꯈꯣꯏ ꯅꯨꯄꯥꯁꯤꯡꯗꯣ ꯐꯥꯈꯤꯕꯗꯨ ꯑꯣꯏꯔꯝꯅꯤꯀꯣ ꯍꯥꯏꯅꯅꯦ ꯈꯜꯂꯦ꯫ ꯑꯗꯨꯒ ꯑꯩꯈꯣꯏꯁꯤ ꯋꯥꯅꯅꯦ ꯋꯥꯈꯜ ꯋꯥꯔꯒ, "ꯍꯦ ꯏꯁꯣꯔ, ꯑꯩꯈꯣꯏꯕꯨꯗꯤ ꯀꯟꯕꯤꯌꯣ" ꯍꯥꯏꯅꯅꯦ, "ꯂꯦꯡꯒꯅꯨ, ꯋꯥ ꯉꯥꯡꯒꯅꯨ" ꯍꯥꯏꯅꯅꯦ, ꯀꯔꯤꯝꯇꯅꯦ ꯋꯥ ꯉꯥꯡꯕ ꯌꯥꯗꯦ ꯑꯩꯈꯣꯏꯁꯤ꯫ ꯑꯍꯤꯡ ꯆꯨꯞꯄ ꯃꯄꯥꯟ ꯊꯣꯛꯑꯁꯨ ꯃꯣꯏꯅ ꯁꯥꯃ ꯄꯨꯊꯣꯛꯑꯦ, ꯃꯥꯏꯈꯨꯝꯁꯦ ꯍꯥꯡꯗꯣꯛꯄꯤꯗꯦ꯫ ꯑꯗꯒꯤ ꯆꯥꯛ ꯆꯥꯔꯁꯨ ꯃꯥꯏꯈꯨꯝ ꯍꯥꯡꯗꯣꯛꯄꯤꯗꯦ꯫ ꯑꯗꯨꯒꯅꯦ ꯐꯤ ꯑꯄꯥꯕꯗꯨ ꯊꯥꯔꯒ ꯂꯣꯛꯅꯨꯡꯗꯨꯗ ꯑꯏꯪꯕꯗꯨꯗꯅꯦ ꯑꯗꯨꯃꯥꯏꯅꯅꯦ ꯐꯝꯃꯒ ꯂꯩꯌꯦ ꯑꯩꯈꯣꯏꯁꯤ꯫ ꯑꯗꯨꯒ ꯀꯣꯟꯅꯅꯦ ꯐꯤ ꯑꯄꯥꯕ ꯄꯨꯔꯛꯑꯒ ꯑꯩꯈꯣꯏꯅꯦ ꯇꯨꯝꯃꯣꯏꯌꯦ꯫ ꯃꯥꯏꯈꯨꯝꯗꯨꯁꯨ ꯍꯥꯡꯗꯣꯛꯄꯤꯗꯦ꯫ ꯇꯨꯝꯕꯣꯏ ꯉꯥꯕꯣꯏ ꯑꯗꯨꯃꯥꯏꯅ ꯇꯧꯔꯒ ꯑꯩꯈꯣꯏꯁꯤ ꯂꯩꯌꯦ꯫ ꯑꯗꯨ ꯂꯩꯕ ꯃꯇꯝꯗ ꯑꯩꯈꯣꯏꯗꯤ ꯇꯨꯝꯃꯦ꯫ ꯑꯗꯨꯒꯅꯦ ꯇꯨꯝꯁꯨ ꯇꯨꯝꯗꯦ, ꯉꯥꯔꯒꯅꯦ ꯑꯗꯨꯃꯥꯏꯅ ꯂꯩꯕ ꯃꯇꯝꯗ, "ꯏꯃꯥꯈꯣꯏ ꯍꯧꯒꯠꯂꯣ, ꯄꯨꯡ 3 ꯇꯥꯔꯦ꯫" ꯑꯗꯨꯒꯅꯦ ꯐꯣꯇꯣ ꯀꯥꯞꯅꯉꯥꯏꯒꯤꯅꯦ ꯍꯧꯒꯠꯂꯣꯏꯌꯦ꯫ "ꯑꯣ, ꯑꯔꯣꯏꯕ ꯃꯤꯀꯨꯞ ꯑꯣꯏ ꯃꯥꯜꯂꯦ" ꯍꯥꯏꯅꯅꯦ ꯑꯩꯈꯣꯏ ꯋꯥꯈꯜꯗ ꯈꯟꯈꯤ꯫ ꯑꯗꯨꯒꯅꯦ ꯑꯗꯨꯛꯀꯤ ꯃꯇꯤꯛ, ꯑꯗꯨꯒ ꯃꯥꯏ ꯃꯤꯠ ꯄꯨꯜꯂꯒ ꯐꯣꯇꯣ ꯀꯥꯞꯈꯤ꯫ ꯑꯗꯨꯒꯅꯦ ꯑꯃꯨꯛꯁꯨ ꯃꯤꯠ ꯍꯥꯡꯗꯣꯛꯑꯒꯅꯦ ꯑꯃꯨꯛ ꯐꯣꯇꯣ ꯀꯥꯞꯄꯦ ꯑꯩꯈꯣꯏꯕꯨꯁꯦ꯫ ꯑꯗꯨꯒꯅꯦ ꯑꯗꯨꯃꯥꯏꯅ ꯐꯣꯇꯣ ꯀꯥꯞꯄꯒꯅꯦ ꯑꯃꯨꯛ ꯐꯝꯃꯣ ꯍꯥꯏ, ꯐꯝꯃꯦ꯫ ꯑꯗꯨꯛꯀꯤ ꯃꯇꯤꯛ ꯑꯩꯈꯣꯏꯕꯨꯅꯦ ꯀꯩꯅꯣ ꯇꯧꯕꯤꯌꯦ꯫ ꯑꯗꯨꯒꯅꯦ ꯌꯥꯝꯅꯅꯦ ꯁꯥꯡꯅꯗꯤ ꯂꯩꯌꯦ, ꯑꯗꯨ ꯑꯣꯏꯔꯁꯨ ꯃꯇꯝꯗꯨ ꯂꯩꯇꯕꯅꯤꯅ ꯅꯣꯏꯁꯨ ꯍꯟꯒꯗꯧꯕꯅꯤꯅ ꯁꯤꯗꯒꯤ ꯑꯗꯨꯝ ꯂꯣꯏꯁꯤꯜꯂꯒꯦ꯫